ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯨ ꯕ꯭ꯂꯣꯒ ꯑꯃ ꯑꯩ ꯃꯌꯥꯝꯗ ꯎꯠꯆꯔꯛꯀꯦ, ꯃꯇꯦꯛ ꯑꯃꯈꯛꯀꯣ꯫ ꯑꯗꯣ ꯉꯁꯤꯒꯤ ꯕ꯭ꯂꯣꯒꯁꯤꯀꯣ, ꯑꯩꯁꯦ ꯉꯥ ꯂꯩꯕ ꯆꯠꯇꯣꯏꯅꯦꯕ꯫ ꯑꯩꯈꯣꯏ ꯉꯁꯤ ꯉꯥ ꯆꯥꯅꯤꯡꯉꯦꯅ ꯑꯩꯒ ꯏꯃꯥꯟꯅꯕ ꯁꯃꯔꯖꯤꯠꯀ, ꯑꯗꯨꯒ ꯑꯩꯒꯤ ꯏꯃꯥꯟꯅꯕ ꯑꯩꯈꯣꯏꯒꯤ ꯏꯟꯗꯤꯌꯟ ꯃꯆꯥ ꯑꯃꯒꯀꯣ, ꯑꯗꯨꯒ ꯑꯩꯈꯣꯏꯒꯤ ꯑꯪꯀꯜ ꯑꯃ ꯂꯩꯌꯦ, ꯗꯤꯌꯥ ꯍꯥꯏꯗꯅ, ꯑꯩꯈꯣꯏꯒꯤ ꯑꯍꯜ, ꯑꯩꯒꯤ ꯃꯣꯏꯒꯤ ꯊꯥꯏꯅ ꯑꯩꯒꯤ ꯆꯥꯛꯀꯧꯕꯤꯕꯗꯣ꯫ ꯑꯗꯣ ꯉꯥ ꯂꯩꯕ ꯆꯠꯄꯗꯣ, ꯑꯗꯨꯗ ꯃꯣꯏꯒꯤ ꯔꯁꯤꯌꯥꯟꯒꯤ ꯃꯤꯈꯩꯁꯦ, ꯃꯣꯏꯅ ꯉꯥ ꯁꯦꯝꯕꯗꯣ, ꯑꯩꯈꯣꯏꯔꯣꯝꯗꯁꯨ ꯆꯤꯀꯟ ꯁꯦꯟꯇꯔ, ꯐꯤꯁ ꯁꯦꯟꯇꯔ ꯂꯩꯇ꯭ꯔꯥ? ꯃꯣꯏꯗꯣ ꯀꯃꯥꯏꯅ ꯁꯦꯝꯒꯦꯗꯣ ꯑꯩꯗꯣ ꯎꯠꯆꯔꯛꯀꯦ꯫ ꯌꯥꯝꯅ ꯊꯨꯅ ꯁꯦꯝꯕꯁꯨ ꯂꯩ, ꯌꯥꯝꯅ ꯇꯞꯅ ꯁꯦꯝꯕꯁꯨ ꯂꯩ, ꯃꯁꯥ ꯅꯥꯟꯅ ꯁꯦꯝꯕꯁꯨ ꯂꯩꯌꯦꯕ꯫ ꯑꯗꯣ ꯑꯩ ꯍꯣꯔꯦꯟ ꯀꯔꯝꯕ ꯖꯒꯥꯗꯅꯣ ꯆꯠꯇꯣꯏꯗꯣ, ꯑꯗꯨꯒ ꯀꯔꯝꯕ ꯃꯤ ꯂꯩꯔꯝꯒꯗꯒꯦꯗꯣ ꯑꯩ ꯈꯪꯗꯦꯕ꯫ ꯑꯗꯨꯗꯨꯅ ꯆꯠꯂꯀꯥꯟꯗ ꯃꯣꯏꯅ ꯀꯃꯥꯏꯅ ꯉꯥ ꯁꯦꯝꯒꯦ ꯍꯥꯏꯕꯗꯣ ꯑꯩ ꯁꯨꯝ ꯃꯌꯥꯝꯅ ꯁꯨꯝ ꯏꯟꯇꯔꯦꯁꯇꯤꯡ ꯑꯣꯏꯅꯕ, ꯌꯦꯡꯕꯗ ꯅꯨꯡꯉꯥꯏꯅꯕ ꯑꯩ ꯁꯨꯝ ꯎꯠꯆꯔꯛꯀꯦ, ꯉꯥ ꯂꯩꯕꯁꯤꯗ ꯁꯨꯝ ꯀꯃꯥꯏ ꯀꯃꯥꯏꯅ ꯇꯧꯒꯦ ꯀꯥꯏꯗꯣꯀꯣ꯫ ꯃꯌꯥꯝ ꯌꯦꯡꯃꯤꯟꯅꯁꯦ꯫ ꯑꯩꯈꯣꯏ ꯆꯠꯅꯕ ꯑꯩꯈꯣꯏꯁꯦ ꯍꯧꯖꯤꯛꯁꯦ ꯆꯠꯂꯤꯅꯦ꯫ ꯁꯤ ꯋꯤꯟꯇꯔꯒꯤ ꯇꯨ ꯑꯦꯛꯁꯃꯥꯁ ꯇ꯭ꯔꯤꯁꯦ ꯂꯣꯏꯅ ꯍꯧꯔꯦ ꯇꯨ, ꯎꯟ ꯇꯥꯔꯛꯇꯧꯔꯦ꯫ ꯉꯥ ꯈꯨꯁꯦꯝꯁꯦ ꯌꯦꯡꯁꯤ꯫ ꯑꯩꯈꯣꯏꯒꯤ ꯁ꯭ꯀꯤꯟ ꯂꯣꯏꯅ ꯈꯣꯛꯇꯣꯏꯅꯤ꯫ ꯑꯃ ꯃꯀꯨꯈꯩꯗꯣ ꯌꯥꯝꯅ ꯅꯥꯟꯅ ꯈꯣꯏꯖꯧ꯫ ꯑꯩꯈꯣꯏꯔꯣꯝꯗꯅ ꯈꯦꯠꯇꯣꯛꯇ꯭ꯔꯅꯦ? ꯑꯣ, ꯌꯥꯝꯅ ꯅꯥꯟꯅ꯫ Голова мясной. Да, можно просто свари её и покушай. ꯑꯁꯤꯗꯁꯨ ꯉꯥ ꯃꯌꯥꯝ ꯂꯩꯔꯦ ꯇꯨ꯫ ꯁꯤꯅ ꯑꯩꯈꯣꯏꯒꯤ ꯁꯥꯜꯃꯟꯗꯣ꯫ ꯈ꯭ꯋꯥꯏ ꯌꯥꯝ ꯇꯥꯡꯕꯅꯦ ꯑꯁꯤꯁꯦ꯫ ꯑꯁꯤ ꯌꯥꯝꯅ ꯑꯁꯤꯁꯤꯅ ꯑꯩꯈꯣꯏꯒꯤ ꯗꯤꯌꯥ꯫ ꯁ꯭ꯋꯥꯏꯁꯦ ꯑꯩꯈꯣꯏꯒꯤ ꯉꯥ ꯌꯣꯟꯕ ꯃꯐꯝ꯫ ꯑꯩꯈꯣꯏꯒꯤ ꯁꯤꯁꯤꯅ ꯗꯣꯛꯇꯔ ꯁꯥꯍꯤꯜ, ꯑꯗꯨꯒ ꯑꯩꯈꯣꯏꯒꯤ ꯗꯤꯌꯥꯒ꯫ ꯍꯦ ꯕ꯭ꯔꯣ꯫ ꯑꯩꯈꯣꯏꯒꯤ ꯁꯤꯁꯦ ꯑꯩꯈꯣꯏꯒꯤ ꯉꯥ ꯌꯣꯟꯕ ꯃꯐꯝ꯫ ꯑꯁ꯭ꯋꯥꯏꯁꯦ꯫ ꯑꯩꯅ ꯃꯣꯏꯁꯤ ꯉꯥ ꯈꯨꯠꯁꯦꯝꯁꯦ, ꯃꯣꯏꯗꯤ ꯈꯨꯠꯁꯨ ꯈꯨꯠꯂꯥꯏ ꯂꯣꯏꯅ ꯁꯨꯕꯅꯦꯕ꯫ ꯑꯗꯨꯒꯤ ꯁꯨꯝ ꯌꯦꯡꯍꯟꯅꯤꯡꯕ ꯋꯥꯅꯤꯗ꯫ ꯁꯨꯝ ꯕꯤꯠꯇ꯫ ꯑꯩꯈꯣꯏꯔꯣꯝꯒꯤ ꯈꯨꯠꯁꯦꯝꯗꯨꯒ ꯑꯗꯨꯝ ꯈꯔ ꯈꯔ ꯈꯦꯠꯅꯕꯗꯣ ꯑꯗꯨꯒꯤ꯫ Вон девочек тоже сфотографируй давай. ꯑꯗꯒꯤ ꯅꯨꯄꯤꯁꯦ ꯐꯣꯇꯣ ꯅꯝꯃꯣ꯫ Посмотришь, скажешь, какие красивые девочки там. ꯑꯩꯈꯣꯏ ꯏꯃꯥꯕꯣꯛꯀꯨꯝꯕꯅꯤ꯫ ꯌꯥꯝꯅ ꯌꯥꯝꯅ ꯅꯥꯟꯅ ꯁꯦꯝꯃꯦ꯫ ꯃꯣꯏꯗꯤ ꯃꯁꯥ ꯅꯥꯟꯖꯕꯅꯤꯅ ꯍꯥꯏꯖꯤꯅꯤꯛ ꯑꯣꯏꯅꯕ ꯒ꯭ꯂꯣꯞꯁꯨ ꯎꯞꯄꯦ꯫ ꯇꯨ, ꯋꯥꯎ꯫ ꯊꯥꯡ ꯇꯦꯟ ꯃꯌꯥꯝꯗꯣ꯫ ꯁꯤꯡꯖꯪ ꯃꯆꯥꯒ ꯂꯩꯔꯤꯁꯤꯗꯤ꯫ ꯃꯕꯨꯛ ꯈꯣꯠꯇꯣꯛꯇꯧꯔꯦ꯫ ꯑꯁꯤꯅ ꯑꯩꯈꯣꯏꯒꯤ ꯗ ꯑꯣꯆꯤꯟ꯫ ꯐꯖꯕ꯭ꯔꯥ? ꯑꯩꯅ ꯃꯌꯥꯝ ꯐꯖꯩ꯫ ꯌꯥꯝ ꯃꯁꯥ ꯌꯥꯝ ꯅꯥꯟ ꯅꯥꯟꯅ ꯁꯦꯝꯃꯦ꯫ ꯃꯀꯣꯛꯀꯤ꯫ Икра. Вот икра. ꯃꯅꯨꯡꯒꯤ ꯃꯊꯤꯕꯣꯡ ꯃꯌꯥꯝꯗꯣ꯫ ꯃꯅꯨꯡꯒꯤ ꯑꯩꯈꯣꯏꯒꯤ ꯏꯟꯇꯦꯁꯇꯥꯏꯟ ꯃꯌꯥꯝꯗꯣ꯫ ꯑꯁ, ꯑꯩꯈꯣꯏꯒꯤ ꯄꯤꯁ ꯄꯤꯁꯅꯦ ꯂꯦꯜꯂꯛꯇꯣꯏꯁꯦ, ꯆꯥꯎꯅ ꯆꯥꯎꯅ꯫ ꯑꯁ, ꯃꯣꯏꯗꯁꯨ ꯑꯗꯨꯗꯣ ꯑꯁꯨꯃꯥꯏꯅ ꯁꯤꯡꯖꯪꯅ ꯀꯛꯊꯠꯀꯅꯤ, ꯑꯗꯨꯒ ꯕꯛ ꯕꯛ ꯂꯥꯎ꯫ ꯅꯥꯟ ꯅꯥꯟꯅ ꯁꯦꯝꯃꯦꯀꯣ꯫ ꯃꯇꯝ ꯌꯥꯝ ꯊꯥꯗꯕꯗꯣ, ꯃꯁꯥ ꯅꯥꯟꯅ꯫ ꯑꯣ, ꯐꯖꯩꯌꯦ ꯁꯤꯗꯤ꯫ Шоколад. ꯑꯣ, ꯂꯣꯏꯔꯦ꯫ Шоколад. Спасибо большое. ꯑꯁ, ꯌꯥꯝ ꯊꯤ ꯅꯥꯜꯂꯦꯀꯣ ꯁꯦ꯫ ꯑꯁꯤꯅꯦ ꯃꯣꯏ ꯁꯦꯝꯃꯤꯁꯦ꯫ ꯁꯨꯃꯥꯏꯅ ꯑꯩꯈꯣꯏꯒꯤ ꯂꯣꯏꯔꯦ꯫ ꯂꯨꯄꯥ 1,500꯫ Or you want to make it more piece? No, no, no. Just we will make at home. Yeah, yeah, we'll make it at home. Да, да, да. Ещё дальше. А там уже много, и всё. Да, кости я порезала. ꯑꯩꯈꯣꯏꯒꯤ ꯉꯥ ꯌꯣꯟꯐꯝꯅꯦ ꯁ꯭ꯋꯥꯏꯁꯦ꯫ ꯁꯣꯄꯤꯡ ꯃꯣꯜꯒꯨꯝꯕꯗ ꯌꯣꯜꯂꯦ, ꯑꯗꯨꯗꯗꯤ ꯇꯥꯡꯉꯦꯕ꯫ ꯁꯤꯗꯗꯤ ꯀꯩꯅꯣ ꯂꯨꯄꯥ 250, ꯑꯗꯒꯤ ꯂꯨꯄꯥ ꯀꯩꯅꯣꯒꯨꯝꯕꯅꯦꯕ, 300ꯒꯨꯝꯕ ꯄꯤ ꯀꯤꯂꯣꯗ꯫ Thank you. ꯑꯩꯈꯣꯏꯗꯣ ꯍꯜꯂꯛꯑꯦꯕꯀꯣ꯫ ꯑꯩꯅ ꯁꯨꯝ ꯚꯤꯗꯤꯑꯣ ꯃꯇꯦꯛ ꯑꯃ ꯁꯨꯝ ꯃꯌꯥꯝꯗ ꯏꯟꯇꯔꯦꯁꯇꯤꯡ ꯑꯣꯏꯅꯕ ꯎꯠꯆꯕꯅꯦ꯫ ꯑꯗꯣ ꯉꯥꯁꯦ ꯑꯩꯈꯣꯏꯒꯤ ꯔꯧꯒꯨꯝꯕ ꯑꯗꯒꯤ ꯈꯔ ꯑꯗꯨꯝꯕꯗꯤ ꯐꯪꯉꯦ, ꯃꯥꯟꯅ ꯃꯥꯟꯅꯕꯗꯤ꯫ ꯑꯗꯨꯒ ꯑꯇꯩ ꯃꯥꯟꯅꯗꯕꯁꯨ ꯐꯪꯉꯦ꯫ ꯑꯇꯣꯞꯄꯅ ꯁꯃꯨꯗ꯭ꯔꯒꯤ ꯉꯥ ꯉꯥꯛꯇ ꯑꯣꯏꯌꯦ꯫ ꯀꯤꯂꯣꯁꯦ 250, 300 ꯑꯗꯨꯒꯤ ꯑꯦꯚꯔꯦꯖ ꯉꯥꯛꯇꯅꯦ꯫ ꯑꯩ ꯚꯤꯗꯤꯑꯣꯁꯤ ꯃꯌꯥꯝ ꯌꯦꯡꯕꯤꯕꯒꯤꯗꯃꯛꯇ ꯊꯥꯒꯠꯆꯔꯤ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯉꯁꯤꯒꯤ ꯃꯌꯥꯝ ꯂꯣꯏꯁꯤꯟꯖꯔꯒꯦ꯫ ꯃꯊꯪꯒꯤ ꯚꯤꯗꯤꯑꯣꯁꯇ ꯑꯃꯨꯛ ꯊꯦꯡꯅꯔꯁꯤ ꯃꯌꯥꯝ꯫ До свидания, ꯌꯥꯏꯐꯔꯦ꯫